ꯀꯅꯥꯅ ꯐꯣꯟ ꯑꯃꯨꯛ ꯇꯧꯔꯛꯏꯁꯤꯅ ꯂꯥꯏꯔꯤꯛ ꯉꯥꯛꯇꯪ ꯄꯥꯕꯁꯦ ꯌꯦꯛꯈ꯭ꯔꯦꯍꯦ. ꯍꯜꯂꯣ. ꯑꯁ ꯀꯥꯏꯗꯩꯅꯣꯍꯦ, ꯄꯥꯗꯦ ꯀꯩꯝꯇ. ꯄꯥꯗꯤꯌꯦ, ꯉꯁꯥꯏꯗꯒꯤ ꯇꯟꯗꯅ ꯐꯝꯃ ꯂꯩꯔꯤꯅꯦ. ꯊꯕꯛꯀ ꯇꯞꯇꯥꯏ ꯇꯧꯕꯩ ꯋꯥꯔꯀꯥꯟꯁꯤꯗ ꯀꯥꯏꯗꯩ ꯂꯥꯏꯔꯤꯛꯅꯣ. ꯅꯪꯗꯤ ꯂꯣꯏ ꯄꯥ ꯂꯣꯏꯔꯝꯃꯅꯤꯅꯦ. ꯑꯁ ꯈꯪꯗꯦ, ꯑꯩꯗꯤ ꯀꯩꯝꯁꯨ ꯄꯥꯕ ꯍꯧꯗ꯭ꯔꯤ. ꯀꯣꯏꯁꯟ ꯑꯃꯅꯤ ꯐꯥꯕꯗꯩ ꯍꯦꯟꯅ ꯀꯩ ꯏꯗꯣꯏꯅꯣ ꯈꯪꯗꯦ ꯍꯌꯦꯡ. ꯍꯣꯏ, ꯅꯨꯃꯤꯠ ꯇꯥꯔꯀꯥꯟꯗ ꯅꯨꯡꯗꯥꯡꯗ ꯄꯥꯗꯣꯏꯅꯦ. ꯀꯥꯏꯗꯩꯅꯣ, ꯅꯨꯡꯁꯥ ꯁꯥꯔꯀꯥꯟꯁꯤꯗ ꯀꯗꯥꯏꯗꯒꯤ ꯂꯥꯏꯔꯤꯛꯅꯣ. ꯉꯁꯥꯏꯗꯒꯤ ꯇꯟꯗꯅ ꯊꯕꯛꯀ ꯇꯞꯇꯥꯏ ꯇꯧꯔ ꯆꯥꯛꯀ ꯆꯥꯁꯜꯂ ꯋꯥꯔꯀꯥꯟꯁꯤꯗ ꯀꯅꯥ ꯂꯥꯏꯔꯤꯛ ꯄꯥꯗꯣꯔꯤꯒꯦ ꯍꯧꯖꯤꯛꯄꯣ. ꯅꯪꯗꯤ ꯂꯣꯏ ꯐꯥ ꯂꯣꯏꯔꯝꯃꯅꯤꯅꯦ. ꯑꯩꯗꯤ ꯀꯩꯝ ꯄꯥꯕ ꯍꯧꯗ꯭ꯔꯤ. ꯍꯣꯔꯦꯟ ꯇꯨꯝꯃꯝꯗꯥꯏꯗ ꯎꯏꯔ ꯎꯏꯔꯒ ꯄꯥꯗꯣꯏꯅꯤ ꯅꯝꯗꯅ. ꯍꯌꯦꯡ ꯑꯌꯨꯛꯀ ꯆꯠꯂꯝꯗꯥꯏꯗ ꯍꯣꯕꯦ ꯍꯣꯕꯦ. ꯀꯩꯝ ꯐꯥꯗ꯭ꯔꯤꯃꯦ ꯑꯁꯦꯡꯕꯒꯤ. ꯏꯁ, ꯃꯥꯅ ꯂꯣꯏ ꯄꯥꯕ ꯂꯣꯏꯔꯒ ꯑꯩꯉꯣꯟꯗꯒ ꯑꯃꯨꯛꯀꯁꯨ ꯁꯥꯟꯅꯔꯤ. ꯀꯩꯝ ꯄꯥꯗ꯭ꯔꯤ ꯏꯕꯦꯝꯃ, ꯀꯩꯝ ꯄꯥꯗ꯭ꯔꯤ. ꯑꯁ ꯌꯥꯔꯦꯁꯦ, ꯑꯩ ꯉꯥꯛꯇ ꯇꯨꯝꯒꯦ, ꯊꯝꯃꯣꯁꯦ. ꯍꯣꯔꯦꯟ ꯀꯣꯟꯅ ꯋꯥꯔꯤ ꯁꯥꯟꯅꯁꯦ. ꯊꯝꯃꯦ. ꯑꯁ ꯀꯥꯟꯅꯗꯦ, ꯐꯣꯟ ꯇꯧꯔ ꯃꯤ ꯈꯥꯏꯒꯦ. ꯍꯜꯂꯣ. ꯅꯪ ꯂꯣꯏ ꯄꯥ ꯂꯣꯏꯔꯕꯣ? ꯑꯣ, ꯆꯦꯞꯇꯔ 8ꯀ 9ꯒꯗꯤ ꯄꯥꯕ꯭ꯔꯥ? ꯀꯔꯤ ꯄꯥꯗꯦꯕ? ꯏꯁ, ꯑꯗꯨꯅꯤꯅꯦ ꯏꯕꯦꯝꯃ ꯏꯝꯄꯣꯔꯇꯦꯟꯗꯤ. ꯑꯁ ꯑꯩꯕꯨꯛꯇ ꯍꯧꯖꯤꯛꯇ ꯄꯥꯕ ꯍꯧꯒꯦ ꯇꯧꯔꯤꯅꯤ, ꯈꯨꯌꯥꯝ ꯑꯃ ꯇꯧꯕꯅꯦ. ꯀꯩꯅꯣ ꯅꯪ ꯑꯗꯨ ꯄꯥꯗ꯭ꯔꯗꯤ ꯅꯪ ꯐꯦꯜ ꯑꯣꯏꯖꯖꯅꯤ. ꯅꯠꯇꯦ, ꯑꯗꯨꯗꯒꯤ ꯃꯥꯔꯛꯇꯣ 35ꯃꯨꯛ ꯂꯥꯛꯀꯅꯤ ꯍꯥꯏꯕꯅꯦ. ꯑꯁ ꯅꯪ ꯅꯍꯥꯟ ꯂꯥꯛꯇꯕ ꯅꯨꯃꯤꯠꯇꯣ ꯑꯗꯨꯗ ꯍꯥꯏꯈ꯭ꯔꯤꯅꯦ. ꯑꯗꯨꯅꯦ, ꯑꯩ ꯅꯪ ꯄꯥꯔꯝꯃꯔꯣꯏ ꯈꯪꯗꯦ ꯊꯑꯣꯏꯅ ꯐꯣꯟ ꯇꯧꯔ ꯍꯥꯏꯔꯛꯏꯅꯦ. ꯄꯥꯖꯍꯧ ꯄꯥꯖꯍꯧ. ꯐꯦꯜ ꯑꯣꯏꯖꯖꯅꯤꯀꯣ ꯃꯥꯔꯛ ꯑꯌꯥꯝꯕ ꯑꯗꯨ ꯆꯦꯞꯇꯔ 2ꯗꯩ ꯂꯥꯛꯑꯗꯤ. ꯑꯁ ꯌꯥꯝꯁꯨ ꯌꯥꯝꯕꯅꯦ, ꯑꯩ ꯍꯧꯖꯤꯛꯇ ꯄꯥꯕ ꯍꯧꯗ ꯉꯥꯏꯔꯤ ꯍꯥꯏꯔꯒ. ꯑꯁ ꯈꯪꯗꯦꯗ, ꯄꯥꯐꯝ ꯂꯥꯛꯐꯝ ꯈꯪꯗꯦ. ꯂꯨꯁꯨ ꯂꯨꯏꯌꯦ ꯑꯗꯨ ꯆꯦꯞꯇꯔ 2ꯗꯣ. ꯄꯥꯖꯍꯧꯗ꯭ꯔꯗꯤ ꯅꯪ ꯐꯦꯜ ꯑꯣꯏꯖꯖꯅꯤ ꯁꯣꯏꯗ꯭ꯔꯦ. ꯅꯪꯖꯖꯔꯣꯏꯀꯣ, ꯍꯧꯖꯤꯛ ꯄꯥꯖꯍꯧ. ꯑꯩ ꯊꯑꯣꯏꯀꯤ ꯐꯣꯟ ꯇꯧꯔ ꯍꯥꯏꯕꯤꯔꯛꯏꯁꯦ ꯑꯗꯨꯒꯤꯅꯤ, ꯅꯪ ꯈꯪꯉꯝꯃꯔꯣꯏ ꯈꯪꯗꯅ. ꯄꯥꯎ ꯄꯥꯎ, ꯑꯩꯁꯨ ꯑꯝꯇ ꯄꯥꯈꯤꯒꯦꯀꯣ. ꯍꯣꯔꯦꯟ ꯑꯃꯨꯛ ꯄꯥꯎ ꯐꯥꯎꯅꯁꯦ. ꯊꯝꯃꯦ ꯊꯝꯃꯦ. ꯐꯖꯅꯗꯤ ꯄꯥꯈꯠꯂꯝꯃꯅꯤꯕ. ꯀꯔꯤ ꯄꯥꯗꯣꯏꯅꯣ ꯈꯪꯗ꯭ꯔꯦꯗ. ꯄꯥꯕ ꯌꯥꯝꯃꯟꯗꯅ. ꯁꯤꯗꯤ ꯄ꯭ꯔꯤꯇꯤꯗ ꯈꯔ ꯍꯪꯗ꯭ꯔꯗꯤ ꯌꯥꯔꯔꯣꯏ, ꯃꯣꯏ ꯂꯥꯏꯔꯤꯛ ꯍꯩꯕꯅꯤꯅ. ꯁꯠ ꯄꯥꯏꯔꯛꯇꯦ ꯁꯤꯁꯨ. ꯍꯜꯂꯣ ꯄ꯭ꯔꯤꯇꯤ, ꯅꯪ ꯏꯝꯄꯣꯔꯇꯦꯟ ꯈꯔ ꯍꯥꯏꯔꯛꯎꯗꯅ ꯑꯩꯉꯣꯟꯗ. ꯑꯩ ꯄꯥꯐꯝ ꯂꯥꯛꯐꯝ ꯈꯪꯗ꯭ꯔꯦ ꯍꯥꯏꯕ. ꯑꯁ ꯑꯃꯅꯤꯗꯪ ꯍꯥꯏꯕꯗ ꯅꯪ ꯁꯤꯔꯗ꯭ꯔꯣ? ꯍꯪ ꯈꯨꯗꯤꯡꯒꯤ ꯈꯪꯗꯦ ꯈꯪꯗꯦ. ꯑꯩꯁꯨ ꯄꯥꯐꯝ ꯈꯪꯗꯗꯅ ꯁꯣꯝꯗ ꯃꯊꯥ ꯁꯥꯔꯦ ꯍꯥꯏꯕ. ꯈꯪꯗꯦ ꯈꯪꯗꯦ ꯍꯥꯏꯔꯅꯤ ꯍꯪꯕꯗ, ꯑꯗꯨꯒ ꯍꯌꯦꯡꯗꯤ ꯔꯦꯡ 1 2 ꯑꯗꯨꯝ ꯇꯥꯔꯛꯀꯅꯤ. ꯑꯃꯅꯤꯗꯪ ꯍꯥꯏꯔꯛꯎ ꯀꯩꯗꯧꯔꯒꯦ? ꯅꯪꯉꯣꯟꯗ ꯀꯩꯁꯨ ꯃꯥꯡꯉꯣꯏꯌꯦ ꯑꯩꯉꯣꯟꯗ ꯀꯣꯏꯁꯟ ꯑꯃꯅꯤꯗꯪ ꯇꯥꯛꯈꯤꯕꯗ. ꯇꯜꯂꯦꯍꯦ ꯅꯣꯏꯁꯤꯗꯤ. ꯐꯩ ꯐꯩ. ꯈꯪꯗꯦ ꯈꯪꯗꯦ ꯍꯥꯏꯔꯒꯅꯤ ꯍꯌꯦꯡ ꯔꯦꯡ 1 2 ꯍꯦꯛ ꯇꯥꯔꯛꯑꯣ. ꯅꯪ ꯑꯩꯅ ꯀꯩꯗꯧꯒꯦ ꯌꯦꯡꯉꯣ. ꯀꯣꯏꯁꯟ ꯑꯃꯅꯤꯗꯕꯨ ꯍꯦꯛ ꯇꯥꯛꯅꯤꯡꯗꯕꯅꯤ, ꯃꯕꯨꯛ ꯈꯨꯐꯠꯇꯗꯤ. ꯀꯔꯤꯅꯣ ꯑꯝꯇꯁꯨ ꯄꯥꯍꯧꯗꯦ. ꯅꯣꯠꯁ ꯈꯔ ꯁꯦꯝꯁꯤꯔ ꯈꯪꯗꯦ. ꯅꯣꯠꯁ ꯁꯦꯝꯕ ꯃꯇꯝ ꯁꯤ ꯑꯣꯏꯗꯤ ꯑꯩ ꯄꯥꯁ ꯇꯧꯔꯅꯤ, ꯌꯥꯏ.